ꯑꯍꯥꯟꯕꯃꯛꯇꯗ ꯃꯅꯤꯄꯨꯔ ꯁ꯭ꯇꯣꯔꯤ ꯕꯥꯏꯞꯁꯀꯤ ꯃꯥꯏꯀꯩꯗꯒꯤ ꯅꯨꯡꯁꯤꯔꯕ ꯚ꯭ꯌꯨꯌꯔꯁ ꯑꯃꯗꯤ ꯁꯕꯁꯀ꯭ꯔꯥꯏꯕꯔꯁꯤꯡꯕꯨ ꯈꯨꯔꯨꯝꯖꯔꯤ꯫ ꯍꯧꯖꯤꯛ ꯆꯦꯅꯦꯜ ꯑꯁꯤꯗ ꯁꯟꯗꯣꯛꯆꯔꯤꯕ ꯎꯃꯪꯗꯨꯒꯤ ꯁꯦꯅꯥꯄꯇꯤ ꯍꯥꯏꯔꯤꯕ ꯋꯥꯔꯤ ꯑꯁꯤ ꯌꯣꯡꯉꯨꯕꯤꯒꯤ ꯅꯨꯄꯥ ꯍꯥꯏꯗꯨꯅ ꯃꯤꯡꯊꯣꯟꯕ ꯂꯥꯏꯔꯤꯛ ꯑꯗꯨꯗꯒꯤ ꯆꯦꯅꯦꯜ ꯑꯁꯤꯅ ꯑꯃꯨꯛ ꯃꯤꯌꯥꯝꯗ ꯏꯄꯤꯁꯣꯗ ꯅꯥꯏꯅ ꯁꯟꯗꯣꯛꯆꯕꯅꯤ꯫ ꯄꯥꯕꯨꯡ ꯕꯤ ꯀꯦ ꯄꯥꯟꯖꯤꯃꯌꯨꯝꯒꯤ ꯈꯨꯠꯌꯦꯛꯇꯒꯤ ꯅꯨꯡꯉꯥꯏꯔꯕ ꯐꯨꯡꯒꯥ ꯋꯥꯔꯤꯁꯤꯡ ꯁꯟꯗꯣꯛꯅꯕꯒꯤ ꯑꯌꯥꯕ ꯑꯗꯨꯁꯨ ꯄꯥꯕꯨꯡꯅ ꯄꯤꯕꯤꯔꯛꯂꯦ꯫ ꯃꯁꯤꯒꯤꯗꯃꯛꯇ ꯄꯥꯕꯨꯡꯕꯨꯁꯨ ꯑꯃꯨꯛꯀ ꯍꯟꯅ ꯊꯥꯒꯠꯄ ꯐꯣꯡꯗꯣꯛꯆꯔꯤ꯫ ꯌꯣꯡꯗꯨ ꯂꯩꯃꯅ ꯑꯣꯟꯕꯅꯤ, ꯂꯩꯃꯗꯨ ꯌꯣꯡꯅꯤ, ꯌꯣꯡꯗꯨ ꯂꯩꯃꯅꯤ, ꯃꯁꯤꯗꯤ ꯆꯨꯝꯂꯦꯀꯣ? ꯍꯧꯖꯤꯛꯇꯤ ꯆꯨꯝꯂꯦ꯫ ꯃꯇꯝ ꯑꯗꯨꯗꯗꯤ ꯎꯃꯪ ꯑꯗꯨꯗ ꯂꯩꯃ ꯂꯩꯔꯝꯗꯦ, ꯌꯣꯡ ꯑꯗꯨꯅꯤ꯫ ꯌꯣꯡ ꯑꯗꯨꯕꯨꯅꯤ ꯑꯩꯅ ꯊꯥꯗꯣꯛꯇꯨꯅ ꯃꯥꯕꯨ ꯎꯃꯪꯗ ꯍꯨꯟꯗꯣꯛꯂꯝꯕ ꯉꯝꯈꯤꯗꯕ ꯑꯗꯨ꯫ ꯌꯣꯡ ꯑꯗꯨꯗꯒꯤ ꯂꯩꯃ ꯑꯣꯏꯔꯛꯂꯦ꯫ ꯑꯩꯍꯥꯛ ꯎꯃꯪ ꯊꯥꯗꯣꯛꯄ ꯉꯝꯂꯦ, ꯂꯩꯃꯁꯨ ꯃꯌꯨꯝꯗ ꯍꯟꯈ꯭ꯔꯦ꯫ ꯃꯁꯤ ꯄꯨꯝꯅꯃꯛ ꯔꯥꯖꯀꯨꯃꯥꯔꯤꯅ ꯑꯩꯒꯤꯗꯃꯛꯇ ꯇꯧꯕꯤꯔꯝꯗ꯭ꯔꯕꯗꯤ ꯄꯨꯟꯁꯤ ꯆꯨꯞꯄ ꯑꯩꯍꯥꯛ ꯀꯩꯁꯨꯝꯁꯪꯗ ꯂꯦꯟꯕ, ꯑꯗꯨꯒ ꯂꯩꯃꯅ ꯌꯣꯡ ꯑꯣꯏꯅ ꯎꯃꯪꯗ ꯁꯤꯕ ꯉꯥꯏꯕ ꯇꯥꯔꯝꯕꯅꯤ꯫ ꯑꯩꯍꯥꯛ ꯉꯁꯤꯗꯤ ꯅꯤꯡꯊꯧ ꯈꯨꯕꯝ ꯐꯪꯂꯦ꯫ ꯑꯗꯨꯕꯨ ꯑꯩꯍꯥꯛꯀꯤ ꯄꯨꯟꯁꯤꯒꯤ ꯊꯧꯗꯣꯛꯁꯤꯡ ꯑꯗꯨ ꯅꯤꯡꯁꯤꯡꯂꯨꯕꯗ ꯁꯪꯁꯥꯔ ꯑꯁꯤꯗ ꯔꯥꯖꯀꯨꯃꯥꯔꯤꯗꯒꯤ ꯍꯦꯟꯅ ꯃꯤꯅꯨꯡꯁꯤ ꯆꯥꯎꯕ ꯑꯃ ꯂꯩꯇ꯭ꯔꯦ ꯍꯥꯏꯕ ꯑꯁꯤꯅꯤ꯫ ꯑꯗꯨꯒ ꯅꯍꯥꯛꯀꯤ ꯄꯨꯟꯁꯤꯒꯤ ꯂꯦꯡꯗ꯭ꯔꯕ ꯈꯣꯡꯂꯣꯏ ꯑꯣꯏꯒꯦ ꯈꯟꯖꯕ ꯃꯍꯥꯛꯇꯣ ꯂꯩꯃꯅꯤ, ꯅꯠꯇ꯭ꯔꯥ? ꯃꯗꯨ ꯄꯨꯝꯕ ꯔꯥꯖꯀꯨꯃꯥꯔꯤ ꯑꯃꯁꯨꯡ ꯏꯃꯥ ꯃꯍꯥꯔꯥꯅꯤꯅ ꯁꯤꯟꯕꯤ ꯂꯥꯡꯕꯤꯔꯦ꯫ ꯔꯥꯖꯀꯨꯃꯥꯔꯤꯅ ꯏꯈꯪ ꯈꯪꯍꯧꯗꯅ ꯏꯁꯥ ꯅꯨꯡꯉꯥꯏꯔꯛꯇꯕ ꯑꯗꯨꯗ ꯃꯇꯝ ꯈꯔ ꯌꯩꯊꯣꯛꯂꯦ ꯑꯃꯨꯛ꯫ ꯑꯩꯈꯣꯏꯅ ꯁꯤꯟꯕ ꯄꯨꯝꯕ ꯅꯤꯡꯊꯧꯅ ꯍꯦꯛꯇ ꯌꯥꯕ꯭ꯔꯥ? ꯅꯤꯡꯊꯧꯒꯤ ꯋꯥꯈꯜꯁꯨ ꯈꯪꯗꯅ ꯑꯩꯈꯣꯏꯅ ꯁꯤꯜꯂꯨꯕꯒꯤ ꯑꯣꯟꯅ ꯇꯩꯅꯅ ꯏꯅꯤꯡꯊꯧꯒꯤ ꯑꯅꯤꯡꯕ ꯀꯔꯤ ꯂꯩꯕꯅꯣ ꯍꯥꯏꯕꯁꯨ ꯏꯍꯪ ꯍꯪꯅꯈꯤꯗꯦ꯫ ꯑꯩꯍꯥꯛꯅ ꯏꯁꯥꯁꯦ ꯑꯁꯨꯝ ꯉꯝꯗ꯭ꯔꯦ ꯍꯥꯏꯗꯨꯅ ꯂꯩꯈ꯭ꯔꯕꯅꯤ꯫ ꯂꯩꯕꯥꯛꯀꯤ ꯃꯍꯥꯔꯥꯅꯤꯒꯤ ꯐꯝꯁꯤ ꯍꯥꯡꯍꯟꯕ ꯇꯥꯔꯤꯕ꯭ꯔꯥ? ꯑꯩꯍꯥꯛ ꯊꯥꯞꯂꯕ ꯈꯨꯜ ꯑꯃꯗ ꯄꯣꯛꯄꯅꯤ, ꯂꯧꯃꯤꯒꯤ ꯃꯆꯥꯅꯤ꯫ ꯑꯩꯍꯥꯛ ꯁꯦꯅꯥꯄꯇꯤ ꯑꯣꯏꯔꯝꯕꯗꯒꯤ ꯅꯤꯡꯊꯧ ꯄꯝꯐꯝꯂꯥꯡꯗ ꯉꯁꯤꯗꯤ ꯐꯝꯂꯦ꯫ ꯑꯩꯉꯣꯟꯗ ꯃꯁꯤꯒꯤꯗꯃꯛꯇ ꯆꯥꯎꯊꯣꯛꯆꯕ ꯀꯔꯤꯁꯨ ꯂꯩꯇꯦ꯫ ꯃꯁꯦ ꯑꯩꯒꯤ ꯄꯨꯟꯁꯤꯒꯤ ꯂꯝꯕꯤꯅ ꯊꯦꯡꯅꯔꯛꯄ ꯉꯥꯛꯇꯅꯤ꯫ ꯌꯣꯡ ꯑꯗꯨꯒꯤ ꯃꯇꯧ ꯑꯗꯨꯗ ꯑꯩꯒꯤ ꯄꯨꯛꯅꯤꯡ ꯍꯛꯆꯥꯡ ꯐꯥꯖꯤꯟꯗꯨꯅ ꯊꯝꯈꯤꯕꯅꯤ꯫ ꯂꯥꯏꯕꯛ ꯊꯤꯕꯗꯒꯤ ꯑꯩꯁꯨ ꯌꯣꯡ ꯆꯥꯕꯅꯤ ꯍꯥꯏꯅ ꯀꯩꯁꯨꯝꯁꯪꯗ ꯑꯃꯨꯛ ꯐꯥꯖꯤꯟꯕꯤꯔꯦ꯫ ꯃꯖꯥ ꯏꯕꯦꯝꯃꯅ ꯑꯩꯕꯨ ꯊꯥꯗꯣꯛꯄꯤꯔꯦ, ꯑꯩꯕꯨ ꯁꯦꯅꯥꯄꯇꯤ ꯑꯣꯏꯅꯕ ꯑꯃꯨꯛꯁꯨ ꯁꯤꯟꯕꯤꯔꯦ, ꯑꯗꯨꯒ ꯑꯃꯨꯛ ꯅꯤꯡꯊꯧꯁꯨ ꯑꯃꯨꯛ ꯑꯣꯏꯍꯟꯕꯤꯔꯦ꯫ ꯂꯩꯃꯕꯨ ꯃꯍꯥꯔꯥꯅꯤꯒꯤ ꯐꯝꯊꯣꯟ ꯍꯥꯞꯅꯕ ꯑꯃꯨꯛ ꯊꯧꯔꯥꯡꯕꯤꯔꯦ꯫ ꯄꯨꯝꯅꯃꯛ ꯑꯁꯦ ꯀꯅꯥꯒꯤ ꯃꯄꯥꯟꯗꯒꯤꯅꯣ ꯍꯥꯏꯕꯗꯣ ꯑꯩꯗꯤ ꯃꯇꯝ ꯄꯨꯝꯕꯗ ꯅꯤꯡꯁꯤꯡꯗꯨꯅ ꯂꯩꯒꯅꯤ, ꯀꯥꯎꯕ ꯁꯨꯡꯉꯝ ꯉꯝꯂꯣꯏ꯫ ꯃꯔꯝ ꯑꯁꯤꯗꯒꯤꯅꯤ ꯑꯩꯅ ꯃꯖꯥ ꯏꯕꯦꯝꯃꯒꯤ ꯋꯥꯐꯝ ꯑꯃꯠꯇ ꯍꯤꯛꯇꯣꯛꯄ ꯄꯥꯝꯗ꯭ꯔꯤꯕ, ꯍꯤꯛꯇꯣꯛꯄꯁꯨ ꯇꯧꯗꯦ, ꯃꯇꯨꯡꯗꯁꯨ ꯑꯩ ꯍꯤꯛꯇꯣꯛꯆꯔꯣꯏ꯫ ꯃꯖꯥ ꯏꯕꯦꯝꯃꯒꯤ ꯂꯨꯔꯕ ꯆꯤꯔꯕ ꯀꯥꯟꯗ ꯑꯩꯒꯤ ꯊꯋꯥꯏ ꯑꯁꯤ ꯀꯠꯊꯣꯛꯀꯅꯤ, ꯑꯩꯅ ꯍꯥꯏꯖꯈꯤꯕꯗꯨꯅꯤ꯫ ꯑꯗꯨꯗꯤ ꯑꯩꯍꯥꯛ ꯋꯥꯈꯜ ꯑꯃꯅ ꯄꯨꯗꯨꯅ ꯂꯥꯟꯊꯣꯛꯄ ꯉꯝꯒꯅꯤ ꯊꯥꯖꯗ꯭ꯔꯕ ꯏꯄꯥꯛ ꯑꯃꯒꯤ ꯏꯌꯥꯏꯗ ꯅꯧ ꯌꯥꯎꯗ꯭ꯔꯕ ꯍꯤꯅꯥꯎ ꯑꯃꯒꯤ ꯃꯊꯛꯇ ꯇꯣꯡꯗꯨꯅ ꯏꯔꯥꯛꯅꯒꯗꯕꯒꯤ ꯂꯨꯔꯕ ꯐꯤꯚꯝꯗ ꯂꯩꯔꯕꯅꯤ꯫ ꯀꯅꯥꯅꯁꯨ ꯑꯩꯒꯤ ꯋꯥꯈꯜꯁꯦ ꯐꯥꯊꯕꯤꯅꯕ ꯂꯩꯇꯅ ꯑꯉꯥꯎꯕꯤ ꯑꯣꯏꯔꯛꯂꯕꯅꯤ꯫ ꯑꯩꯒꯤ ꯏꯁꯥꯗ ꯑꯅꯥꯕ ꯑꯌꯦꯛꯄ ꯀꯔꯤꯁꯨ ꯂꯩꯕ ꯅꯠꯇꯦ꯫ ꯋꯥꯈꯜꯁꯤꯅ ꯏꯁꯥꯁꯦ ꯈꯪꯍꯧꯗꯅ ꯍꯨꯃꯥꯡ ꯀꯥꯡꯍꯜꯂꯤ꯫ ꯋꯥꯈꯜꯁꯤꯅ ꯀꯣꯛꯁꯦ ꯎꯔꯨ ꯉꯥꯎꯕꯒꯨꯝ ꯇꯧꯔꯛꯈꯤ꯫ ꯃꯁꯤꯕꯨ ꯀꯔꯤꯒꯤ ꯈꯜꯂꯛꯂꯤꯕꯅꯣ ꯍꯥꯏꯅ ꯏꯇꯣꯝꯇ ꯀꯥꯎꯊꯣꯛꯅꯕ ꯍꯣꯠꯅꯔꯨꯕ ꯉꯝꯗꯦ꯫ ꯑꯩꯍꯥꯛ ꯄꯨꯛꯅꯤꯡꯕꯨ ꯊꯦꯝꯖꯤꯟꯕ ꯉꯝꯂꯛꯇꯦ꯫ ꯏꯇꯣꯝꯇ ꯋꯥꯔꯧꯖꯩ, ꯏꯇꯣꯝꯇ ꯀꯂꯛꯆꯩ, ꯏꯇꯣꯝꯇ ꯃꯪꯂꯥꯟ ꯃꯪꯖꯔꯨꯏ꯫ ꯑꯃꯨꯛ ꯚꯥꯞ ꯇꯥꯔꯛꯂꯕꯁꯨ ꯑꯩ ꯅꯥꯊꯩꯗꯨꯅ ꯍꯣꯡꯗꯣꯛꯄ ꯉꯝꯂꯛꯇꯦ꯫ ꯑꯩ ꯃꯍꯧꯁꯥ ꯑꯁꯨꯝꯅ ꯇꯧꯔꯝꯗꯦ꯫ ꯏꯅꯤꯡꯊꯧ ꯅꯣꯡꯒꯥꯈꯤꯕꯒꯤ ꯋꯥꯈꯜ ꯃꯤꯑꯣꯏꯕ ꯑꯩꯈꯣꯏꯁꯦ ꯃꯥꯒꯤ ꯃꯇꯝ ꯂꯥꯛꯂꯒ ꯁꯤꯒꯗꯕ ꯉꯥꯛꯇꯅꯤ꯫ ꯑꯗꯨꯕꯨ
Ining thaudo phattaba yong aduna ihingna hingsaba makai khotuna chiktuna hatkibani madu namit magna uhobanina nangi wakhanda khangamdaba chaina amadi soidana phawramgani magi laibakta tamkhrabani haina khandokpa taredana yong adu su sikre muni su sikre nongdamba magi nongdam khoni Rajkumari na sumna wakhan yamna sontharakani haiba se aidi thajadabani maramdi Rajkumari di akhang kanbi loksing chawbi poram pomi yamna khangbini adugisu mathakta minungsi chawbi kathok pangamagi pukchel tan yomlabi misak amani Adubu hausikti hak mahausagi thauna lingzel mangkhibago isada idong kalaksaba warauzabagi wakhal amana kanna chingduna pubagum tawri aduna takpadi mazaibe magi thamoi nungda kariguma khara lotuna leiri madu pumba phumduna losinduna thambagi phattaba lakani thamoi gi aron madu haidoklaga wari sadoklaga mayeng takhigani ahaga se mazaibe mana kana natte yamna naksinaba imung manungi misakni haina khanma ngamlabadi amatta khaktana lithokpada kari kaiba leibagi sengna haidoklo isagi laina oina lemon oiduna hingduna leiba do aina su yamna nungaijade mazai bi magi damakta aina mateng pangadabaso pangpham khangdrabanina tofam khangde aigi awabase aigi wakhalse khallaroi haina hek khandok pangamba numita aigi isada phaurak liba nungai taba pumba mangzakhi gadabani masine aina thauna leitriba adudi aina kari tawraga mangan gadori mapan thongda uba phattaba laina tina adudi akhang ahi tawraga phan be majai bi magi thamoi manungda changduna karino phattaba do haiduna yengba ngamasu natre nanakta phamlaga wari watai tawa masinatana aina ngamba karisu leitre majai bi mana kokthok lage hairaga kokthok pangam jiba wakhal dubo aingonda tasing na haidokpada akaiba leibajana aiha Rajkumari gi damakta areiba pangan thongna pothokduna ngambra mukti yenge amukta hayudana aibu haidoklasirane haibada irai laidi sat haidokluraga haidokluwagi kanabasu phangda hena akaiba thoklabadi kari chingnaba leiribage Rajkumari aibu mateng panganingdriba karigino nasana tomta napokningna aninga pumba do panglabasu karisu kaide maduda thorakadaba aphaba phattaba aduda ai Rajkumari gi mateng do panglage kanabu kiri naha ningthaugi machanapini leiba asigi ningthaugi machanapini tawningdaba kanana kari tawba ngamgani ichawk chawna nangi damakta ningthau amana nanakta lengdana leiri thauna yaudaba tawgunu thauna singado kadaida thamkre matam amada bandi amagi damakta ichang thauna senapati amaga singnaba ngamkhiba natra aihak wakhal seran turan pangkhanda khalakpa oiramali ngasidagidi maring marangba wakhal singse khandaba ngamba oizerage ningthauna bor pinabiyo farene aigidi thawayak chang yauna barado pirage aduna bo phagani harabadi hekta tawrage adubo aidi lining laishon tawba sap tawba ngamba sap kokpibe ngamba bar pibe ngamba muni sunate pukchel sena Rajkumari na ningjari bado afaba ngakto oiduna isada pharokliba phatraba wakhal singado mangba ngamba oyo asi mangaire majai bema karamba hai makhal manai singda yathang taw khoge chaning thakning ba hai lei makhan marang kaina konungda pukhinaba tawsi chaning ba atu da hekani loini hektuna puraga kari kanagani madam amada ningthauga leimaga umang asida miku amata thanadana harau haira chaminabado ngasidi leimasu puduna laktre
ꯂꯩꯃꯅ ꯀꯔꯤ ꯈꯜꯂꯝꯒꯅꯤ? ꯂꯩꯃꯒꯤꯁꯨ ꯍꯣꯔꯦꯟ ꯍꯦꯛꯄꯤꯔꯒ ꯄꯨꯈ꯭ꯔꯒ ꯂꯣꯏꯔꯦ. ꯃꯥꯗꯤ ꯍꯩꯇꯅ ꯃꯆꯤꯟꯖꯥꯛ ꯑꯣꯏꯗꯨꯅ ꯂꯥꯛꯈꯤꯕꯅꯤ. ꯑꯗꯣ ꯏꯅꯤꯡꯊꯧ, ꯂꯩꯃꯅ ꯌꯣꯡ ꯑꯣꯏꯔꯤꯉꯩꯗ ꯑꯩꯉꯣꯟꯗ ꯁꯤꯟꯅꯔꯛꯈꯤꯕ ꯍꯩ ꯑꯃꯈꯛ, ꯏꯅꯤꯡꯊꯧꯅ ꯌꯥꯝꯂꯕ ꯍꯩ ꯌꯥꯎꯕ ꯊꯨꯝꯃꯣꯛ ꯑꯗꯨꯗꯒꯤ ꯌꯣꯡ ꯑꯗꯨꯅ ꯄꯤꯔꯛꯄ ꯍꯩꯅꯤ ꯍꯥꯏꯅ ꯃꯁꯛ ꯈꯪꯅ ꯂꯥꯏꯅ ꯈꯟꯗꯣꯛꯈꯤꯕꯗꯣ ꯑꯩꯍꯥꯛ ꯄꯨꯡꯉꯛ ꯉꯛꯏ. ꯀꯌꯥꯗ ꯃꯅꯨꯡ ꯊꯤꯠꯅ ꯊꯃꯣꯏ ꯂꯀꯥ ꯌꯧꯅ ꯆꯦꯜꯂꯤꯕ ꯖꯤꯕ ꯑꯅꯤꯒꯤ ꯅꯨꯡꯁꯤ ꯃꯔꯤꯅꯣ. ꯃꯗꯣ ꯖꯤꯕ ꯑꯅꯤꯒꯤ ꯃꯔꯛꯇ ꯑꯃꯅ ꯑꯃꯕꯨ ꯊꯃꯣꯏ ꯃꯥꯟꯅꯅ ꯅꯨꯡꯁꯤꯅꯕꯒꯤ ꯈꯨꯗꯝꯅꯤ. ꯃꯤ ꯑꯃꯅ ꯅꯠꯇ꯭ꯔꯒ ꯖꯤꯕ ꯑꯃꯅ ꯖꯤꯕ ꯑꯃꯕꯨ ꯅꯨꯡꯁꯤꯅ ꯆꯥꯟꯅꯅ ꯂꯨꯅ ꯇꯧꯔꯕꯗꯤ ꯑꯇꯣꯞꯄ ꯖꯤꯕ ꯅꯠꯇ꯭ꯔꯒ ꯃꯤꯁꯛ ꯑꯗꯨꯅ ꯃꯥꯕꯨꯁꯨ ꯅꯨꯡꯁꯤꯅ ꯇꯧꯕ ꯍꯥꯏꯕꯁꯦ ꯃꯁꯥꯅ ꯇꯥꯕꯅꯤ. ꯅꯍꯥꯛꯅ ꯌꯦꯡꯅꯤꯡꯅ ꯌꯦꯡꯈꯤꯕ ꯁꯦꯅꯥꯄꯇꯤ ꯑꯗꯨꯅ ꯅꯍꯥꯛꯄꯨꯁꯨ ꯌꯦꯛꯅꯕꯒꯨꯝ ꯈꯟꯈꯤꯕ ꯑꯗꯨꯅꯤ. ꯏꯅꯤꯡꯊꯧꯅ ꯍꯥꯏꯕꯤꯕꯗꯣ ꯑꯆꯨꯝꯕꯅꯤ. ꯌꯦꯛꯅꯕ ꯁꯥꯎꯅꯤꯡꯕꯗꯤ ꯈꯨꯗꯛꯇ ꯃꯇꯝ ꯆꯪꯗꯅ ꯁꯥꯒꯠꯄ ꯌꯥꯏ. ꯑꯗꯨꯕꯨ ꯅꯨꯡꯁꯤꯕꯒꯤ ꯃꯨꯔꯇꯤꯗꯤ ꯁꯥꯒꯠꯄ ꯃꯇꯝ ꯀꯨꯏꯅ ꯆꯪꯏ. ꯁꯥꯒꯠꯄ ꯂꯣꯏꯈ꯭ꯔꯒꯅ ꯃꯨꯔꯇꯤꯗꯨ ꯊꯨꯒꯥꯏꯕꯗ ꯑꯔꯥꯏꯕ ꯑꯣꯏꯗꯦ. ꯏꯅꯤꯡꯊꯧꯁꯨ ꯂꯩꯃꯅ ꯌꯣꯡ ꯑꯣꯏꯔꯤꯉꯩꯗꯒꯤ ꯍꯧꯅ ꯅꯨꯡꯁꯤ ꯆꯥꯟꯅꯕ ꯍꯧꯔꯛꯄꯗꯨꯅ ꯉꯁꯤ ꯃꯤ ꯑꯣꯏꯅ ꯇꯥꯏꯕꯪꯁꯤꯗ ꯂꯥꯛꯂꯕꯗ ꯑꯃꯨꯛꯀ ꯍꯦꯟꯅ ꯃꯔꯤꯗꯣ ꯁꯦꯁꯤꯟꯅꯕ ꯃꯁꯥꯅ ꯇꯥꯕꯅꯤ. ꯔꯥꯖꯀꯨꯃꯥꯔꯤ, ꯉꯥꯏꯍꯥꯛꯇ ꯄꯣꯊꯥꯗꯨꯅ ꯂꯩꯕꯤꯔꯝꯃꯨ. ꯎꯃꯪꯒꯤ ꯑꯀꯣꯏꯕ ꯑꯁꯤ ꯆꯠꯇꯨꯅ ꯀꯔꯤ ꯀꯔꯤ ꯑꯋꯥꯠꯄ ꯂꯩꯕꯒꯦ ꯍꯥꯏꯕꯗꯣ ꯑꯩ ꯑꯃꯨꯛꯇ ꯌꯦꯡꯁꯤꯜꯂꯝꯒꯦ. ꯅꯅꯥꯏ ꯅꯨꯕꯤꯁꯤꯡꯁꯦ ꯑꯩ ꯃꯅꯨꯡꯗ ꯊꯥꯖꯤꯟꯖꯔꯛꯀꯦ. ꯂꯩꯃꯒꯤ ꯋꯥꯐꯝ ꯍꯦꯛ ꯄꯜꯂꯛꯄꯒ ꯏꯅꯤꯡꯊꯧꯒꯤ ꯃꯥꯏꯊꯣꯡꯗ ꯇꯥꯔꯤꯕ ꯑꯍꯣꯡꯕ ꯑꯗꯣ ꯍꯦꯛꯇ ꯏꯔꯥꯏ ꯂꯥꯏꯅ ꯑꯩꯅ ꯈꯪꯕ ꯉꯝꯃꯤ. ꯑꯩ ꯄꯣꯊꯥꯕ ꯄꯥꯝꯕꯗꯤ ꯅꯠꯇꯦ. ꯎꯃꯪꯒꯤ ꯁꯛꯂꯣꯟ, ꯎ ꯋꯥ, ꯍꯩ ꯔꯥ ꯂꯩꯁꯨ, ꯎꯔꯤ ꯋꯥꯔꯤ ꯌꯦꯡꯁꯤꯟꯒꯗꯕꯗꯣ ꯌꯦꯡꯁꯤꯟꯕꯤꯔꯨꯔꯣ. ꯇꯣꯅꯥꯟꯕ ꯃꯄꯥꯟ ꯊꯣꯛꯈ꯭ꯔꯦ. ꯎꯃꯪꯁꯤꯡ ꯑꯗꯨ ꯀꯣꯏꯅ ꯆꯠꯇꯨꯅ ꯃꯅꯥꯏ ꯃꯁꯤꯟ ꯀꯌꯥ ꯇꯨꯡꯏꯟꯅꯗꯨꯅ ꯌꯦꯡꯃꯤꯟꯅꯔꯦ. ꯅꯣꯡꯃ ꯅꯣꯡꯃꯒꯤ ꯎꯃꯪ ꯑꯗꯨ ꯄꯥꯛꯊꯣꯛ ꯆꯥꯎꯊꯣꯔꯛꯇꯨꯅ ꯌꯣꯡ ꯃꯁꯤꯡ ꯐꯅ ꯌꯥꯝꯅ ꯍꯦꯟꯒꯠꯆꯔꯕꯁꯨ ꯊꯣꯏꯗꯣꯛꯅ ꯑꯋꯥꯕ ꯃꯥꯌꯣꯛꯅꯔꯔꯣꯏ. ꯃꯔꯝꯗꯤ ꯅꯤꯡꯊꯤꯅ ꯉꯥꯛ ꯁꯦꯟꯗꯨꯅ ꯂꯩꯈ꯭ꯔꯕꯅꯤꯅ ꯎꯃꯪ ꯑꯗꯨꯕꯨ ꯃꯁꯛ ꯊꯤꯍꯟꯕ ꯇꯧꯔꯔꯣꯏ. ꯃꯅꯥꯏ ꯃꯁꯤꯟ ꯄꯨꯝꯕꯗ ꯇꯣꯅꯥꯟꯕ ꯆꯠꯅꯕꯒꯤ ꯌꯥꯊꯪ ꯇꯧꯊꯈ꯭ꯔꯦ. ꯃꯥꯅ ꯍꯦꯛꯀꯗꯕ ꯍꯩꯔꯥ ꯂꯩꯁꯨ ꯍꯦꯛꯆꯔꯣ ꯍꯥꯏꯅ ꯌꯥꯊꯪ ꯐꯪꯗꯨꯅ ꯃꯍꯩ ꯃꯥꯒꯤ ꯌꯨꯝꯗ ꯄꯨꯅꯕ ꯇꯧꯅꯈ꯭ꯔꯦ. ꯁꯣꯝꯗ ꯔꯥꯖꯀꯨꯃꯥꯔꯤ, ꯅꯤꯡꯊꯧꯅ ꯍꯦꯛ ꯊꯣꯛꯈꯤꯕꯒ ꯒ꯭ꯌꯥꯟ ꯐꯖꯅ ꯇꯥꯍꯧꯕ ꯑꯗꯨ ꯑꯃꯨꯛ ꯒ꯭ꯌꯥꯟ ꯃꯥꯡꯕꯒꯨꯝ ꯑꯌꯦꯡꯕ ꯑꯃꯗ ꯌꯦꯡꯂꯒ ꯃꯃꯤꯠ ꯑꯗꯨ ꯀꯨꯞꯇꯅ ꯌꯦꯡꯗꯨꯅ ꯂꯩꯈ꯭ꯔꯦ. ꯑꯣꯟꯊꯣꯛꯅ ꯀꯟꯅ ꯆꯤꯛꯂꯛꯏꯕ ꯅꯨꯡꯁꯤꯒꯤ ꯇꯤꯟꯅꯣ. ꯃꯄꯥꯟ ꯊꯣꯡꯗ ꯊꯣꯔꯛꯂꯕꯗꯤ ꯈꯣꯡꯄꯥꯛꯅ ꯆꯕꯦꯠ ꯅꯦꯠꯊꯠꯂꯒ ꯍꯥꯠꯇꯣꯛꯄꯁꯨ ꯌꯥꯕ. ꯊꯃꯣꯏ ꯌꯧꯅ ꯆꯪꯈ꯭ꯔꯕ ꯇꯤꯟ ꯑꯗꯨꯅ ꯂꯋꯥꯏ ꯂꯦꯝꯐꯨ ꯇꯝꯅ ꯀꯥꯈꯠꯂꯒ ꯍꯨꯃꯥꯡ ꯀꯥꯍꯜꯂꯤ. ꯆꯥꯒꯅꯤ ꯊꯛꯀꯅꯤ ꯈꯪꯍꯟꯗꯦ. ꯇꯨꯝꯕ ꯌꯥꯍꯟꯗꯦ. ꯑꯐ ꯐꯠꯇ ꯈꯪꯍꯟꯗꯦ. ꯌꯦꯡꯊꯤꯕ ꯁꯤꯡꯅꯕꯒꯤ ꯋꯥꯈꯜ ꯂꯥꯛꯍꯜꯂꯤ. ꯖꯕꯅꯤꯀꯥ ꯃꯇꯣꯝꯇ ꯋꯥꯔꯧꯖꯩ. ꯀꯔꯝꯅ ꯈꯪꯍꯧꯗꯅ ꯆꯪꯈꯤꯕ ꯃꯤꯅꯨꯡꯁꯤ ꯌꯥꯎꯗ꯭ꯔꯕ ꯇꯤꯟꯅꯣ. ꯃꯅꯥꯏ ꯅꯨꯕꯤꯁꯤꯡꯅ ꯃꯖꯥꯏꯕꯦꯝꯃ ꯍꯥꯏꯅ ꯃꯁꯥ ꯃꯈꯣꯡ ꯃꯈꯨꯠ ꯄꯥꯏꯗꯨꯅ ꯍꯣꯠꯅꯔꯕ ꯀꯥꯟꯗꯗ ꯃꯃꯤꯠꯇꯨ ꯅꯥꯛ ꯌꯦꯠ ꯌꯦꯡꯂꯛꯄꯒꯤ ꯋꯥꯇꯅꯤ. ꯃꯍꯥꯛ ꯃꯇꯣꯝꯇ ꯀꯥ ꯑꯃꯗ ꯂꯩꯍꯜꯂꯕꯗꯤ ꯁꯣꯏꯗꯅ ꯑꯉꯥꯎꯕꯤ ꯍꯥꯏꯕꯗꯨ ꯑꯣꯏꯔꯛꯀꯅꯤ ꯈꯟꯅꯩ. ꯃꯄꯥꯟꯗ ꯃꯌꯥꯝ ꯀꯣꯅꯨꯡꯗ ꯍꯜꯂꯝꯗꯥꯏꯒꯤ ꯄꯨꯝꯂꯥꯡ ꯂꯥꯡꯅꯕ ꯑꯗꯨ ꯖꯕꯅꯤꯀꯥ ꯀꯔꯤꯁꯨ ꯃꯅꯥꯗ ꯆꯪꯗꯦ. ꯃꯅꯥꯏ ꯅꯨꯕꯤꯁꯤꯡꯗꯤ ꯃꯈꯣꯏꯁꯨ ꯍꯩ ꯂꯩ ꯄꯨꯅꯤꯡꯕꯒꯤ ꯋꯥꯈꯟꯅ ꯆꯔꯥꯡꯅꯔꯤ. ꯀꯣꯅꯨꯡꯗ ꯍꯟꯅꯕ ꯅꯤꯡꯊꯧꯅ ꯔꯥꯖꯀꯨꯃꯥꯔꯤ ꯑꯗꯨ ꯃꯅꯥꯏ ꯅꯨꯕꯤꯁꯤꯡꯒ ꯃꯄꯥꯟꯗ ꯊꯣꯔꯛꯅꯕ ꯄꯥꯎ ꯄꯤꯍꯜꯂꯦ. ꯃꯍꯩ ꯁꯒꯣꯜ ꯗꯂꯥꯏ ꯁꯒꯣꯜ ꯊꯧꯔꯥꯡ ꯇꯧꯗꯨꯅ ꯂꯩꯅꯈ꯭ꯔꯕꯅꯤ. ꯃꯥꯒꯤ ꯄꯨꯒꯗꯕ ꯍꯩ ꯂꯩ ꯌꯣꯝꯅꯈ꯭ꯔꯦ. ꯁꯣꯝꯗꯅ ꯔꯥꯖꯀꯨꯃꯥꯔꯤ ꯑꯗꯨ ꯆꯠꯅꯕ ꯁꯦꯝ ꯁꯥꯈ꯭ꯔꯦ. ꯂꯦꯡꯈꯠꯂꯁꯤ ꯍꯥꯏꯅ ꯀꯌꯥꯔꯛ ꯍꯥꯏꯔꯐꯥꯎ ꯊꯧ ꯁꯨꯛꯁꯥ ꯁꯥꯗ꯭ꯔꯤ. ꯅꯤꯡꯊꯧꯅ ꯃꯅꯥꯏ ꯑꯃ ꯊꯥꯗꯨꯅ ꯌꯦꯡꯍꯜꯂꯣꯏ. ꯔꯥꯖꯀꯨꯃꯥꯔꯤ ꯍꯥꯟꯅꯒꯨꯝ ꯐꯕꯨꯡꯗ ꯍꯤꯞꯇꯨꯅ ꯂꯩꯍꯧꯏ ꯍꯥꯏꯅ ꯇꯝꯂꯔꯦ. ꯅꯤꯡꯊꯧ ꯄꯨꯡꯉꯛ ꯉꯛꯏ. ꯃꯖꯥꯏꯕꯦꯝ ꯑꯗꯨ ꯃꯃꯤꯠ ꯎꯏꯁꯤꯟꯕꯁꯨ ꯅꯠꯇꯦ. ꯍꯤꯞꯇꯨꯅ ꯑꯗꯨꯝ ꯂꯩꯔꯝꯃꯤ.
ꯅꯤꯡꯊꯧ ꯆꯪꯂꯛꯄꯗꯒꯤ ꯃꯅꯥꯏ ꯅꯨꯄꯤꯁꯤꯡ ꯑꯗꯨ ꯃꯄꯥꯟꯗ ꯃꯔꯤ ꯃꯔꯤ ꯊꯣꯛꯈꯤ꯫ ꯀꯔꯤ ꯇꯧꯔꯦ ꯃꯖꯥꯏꯕꯦꯝꯃ? ꯅꯁꯥ ꯅꯨꯡꯉꯥꯏꯇꯕ ꯑꯃꯨꯛ ꯍꯧꯔꯛꯂꯕ꯭ꯔꯥ? ꯆꯠꯂꯁꯤ ꯍꯥꯏꯗꯨꯅ ꯃꯌꯥꯝꯗꯤ ꯃꯄꯥꯟꯗ ꯁꯦꯝ ꯁꯥꯟꯅꯈ꯭ꯔꯦꯗꯣ꯫ ꯍꯧꯒꯠꯂꯣ, ꯗꯣꯂꯥꯏꯗ ꯅꯤꯡꯊꯤꯅ ꯄꯣꯊꯥꯔꯒ ꯀꯣꯅꯨꯡꯗ ꯂꯦꯡꯂꯁꯤ꯫ ꯍꯧꯖꯤꯛꯄꯨ ꯅꯨꯃꯤꯠ ꯇꯥꯔꯕ꯭ꯔꯅꯦ? ꯑꯩꯗꯤ ꯀꯣꯅꯨꯡꯗ ꯍꯟꯅꯤꯡꯗ꯭ꯔꯦ꯫ ꯎꯃꯪꯁꯤꯗ ꯂꯩꯕꯁꯤꯅ ꯑꯩꯒꯤ ꯄꯨꯛꯅꯤꯡꯁꯤ ꯌꯥꯡꯏ, ꯀꯣꯛꯁꯤ ꯅꯨꯡꯉꯥꯏ꯫ ꯅꯣꯡꯃꯃꯨꯛ ꯂꯥꯛꯂꯁꯤ, ꯉꯁꯤꯒꯤꯗꯤ ꯍꯜꯂꯁꯤ꯫ ꯀꯣꯅꯨꯡ ꯃꯅꯨꯡꯗ ꯊꯕꯛ ꯌꯥꯝꯅ ꯂꯩꯍꯧꯔꯤ꯫ ꯏꯃꯥ ꯃꯍꯥꯔꯥꯅꯤꯅ ꯅꯨꯡꯁꯥ ꯊꯤꯔꯝꯂꯅꯤ, ꯂꯩꯃꯁꯨ ꯂꯩꯍꯧꯔꯤ꯫ ꯂꯨꯍꯣꯡꯕꯒꯤ ꯅꯨꯃꯤꯠꯁꯨ ꯀꯨꯏꯔꯝꯂꯔꯣꯏ꯫ ꯏꯅꯤꯡꯊꯧ ꯆꯠꯈ꯭ꯔꯣ, ꯑꯩ ꯎꯃꯪꯁꯤꯗ ꯃꯇꯝ ꯈꯔ ꯂꯩꯍꯧꯈꯤꯒꯦ꯫ ꯃꯖꯥꯏꯕꯦꯝꯃꯕꯨ ꯉꯥꯎꯔꯕ꯭ꯔꯥ? ꯃꯤꯄꯨꯝ ꯈꯨꯗꯤꯡ ꯔꯥꯖꯀꯨꯃꯥꯔꯤꯒꯤ ꯃꯇꯧ ꯑꯁꯤꯗ ꯑꯉꯥꯎꯕꯤ ꯑꯣꯏꯅ ꯁꯣꯏꯗꯅ ꯎꯈ꯭ꯔꯅꯤ꯫ ꯁꯦ, ꯅꯈꯨꯠꯇ ꯄꯤꯔꯛꯑꯣ, ꯑꯩ ꯆꯤꯡꯈꯠꯄꯤꯒꯦꯁꯦ꯫ ꯀꯔꯤꯅꯣ? ꯅꯈꯨꯠꯇꯨ ꯄꯤꯔꯛꯑꯣ ꯍꯥꯏꯕꯅꯤ꯫ ꯍꯧꯒꯠꯂꯣꯁꯦ꯫ ꯁꯦ, ꯇꯨꯅꯤꯀꯣ, ꯂꯦꯞꯄꯣ꯫ ꯅꯐꯤ ꯅꯔꯣꯟꯗꯣ ꯅꯤꯡꯊꯤꯅ ꯑꯃꯨꯛꯇ ꯁꯦꯝꯖꯤꯜꯂꯣ꯫ ꯀꯔꯤꯅꯣ? ꯋꯥ ꯂꯥꯡꯒ ꯑꯃꯠꯇ ꯉꯥꯡꯗ꯭ꯔꯤꯕ ꯑꯗꯨꯕꯨ? ꯊꯣꯛꯂꯁꯤ ꯂꯥꯛꯑꯣ꯫ ꯂꯦꯡꯒꯣꯟꯅꯗꯨꯅ ꯔꯥꯖꯀꯨꯃꯥꯔꯤ ꯑꯗꯨ ꯅꯤꯡꯊꯧꯅ ꯄꯨꯊꯣꯔꯛꯏ꯫ ꯔꯥꯖꯀꯨꯃꯥꯔꯤꯒꯤ ꯁꯒꯣꯜ ꯗꯣꯂꯥꯏ ꯇꯝꯅ ꯄꯨꯔꯛꯂꯗꯨꯅ ꯅꯤꯡꯊꯤꯅ ꯐꯝꯍꯜꯂꯤ꯫ ꯃꯅꯥꯏ ꯅꯨꯄꯤꯁꯤꯡꯗ ꯔꯥꯖꯀꯨꯃꯥꯔꯤ ꯑꯗꯨꯕꯨ ꯆꯦꯛꯁꯤꯟꯅ ꯁꯦꯟꯅꯅꯕ ꯁꯤꯟꯅꯔꯝꯃꯤ꯫ ꯀꯣꯅꯨꯡꯒꯤꯗꯃꯛꯇ ꯎꯃꯪ ꯑꯗꯨꯕꯨ ꯊꯥꯗꯣꯛꯇꯨꯅ ꯃꯔꯤ ꯃꯔꯤ ꯂꯥꯛꯄ ꯍꯧꯔꯦ꯫ ꯁꯣꯝꯗꯅ ꯃꯃꯥ ꯃꯍꯥꯔꯥꯅꯤ ꯑꯗꯨ ꯃꯆꯥꯒꯤ ꯃꯁꯥꯗꯨ ꯀꯔꯤ ꯇꯧꯔꯝꯒꯅꯤ? ꯅꯨꯡꯉꯥꯏꯅ ꯅꯣꯛꯈꯤꯗꯨꯅ ꯍꯜꯂꯛꯀꯗ꯭ꯔꯥ? ꯀꯔꯝꯕ ꯃꯑꯣꯡꯗ ꯍꯜꯂꯛꯀꯗꯧꯔꯤꯕ ꯅꯨꯡꯁꯥ ꯊꯤꯔꯤ꯫ ꯂꯩꯃꯁꯨ ꯄꯨꯛꯅꯤꯡ ꯅꯨꯡꯁꯤꯅ ꯀꯞꯅꯤꯡꯕ ꯐꯥꯎꯔꯤ꯫ ꯃꯅꯥꯏ ꯃꯁꯦꯟ ꯀꯌꯥꯅ ꯄꯨꯡꯀꯣꯏ ꯀꯣꯏꯅ ꯁꯦꯕꯥ ꯇꯧꯖꯔꯕꯁꯨ ꯂꯩꯃ ꯅꯨꯡꯉꯥꯏꯐꯝ ꯈꯪꯗꯦ꯫ ꯅꯨꯃꯤꯠ ꯅꯤꯅꯤ ꯆꯪꯅ ꯍꯜꯂꯛꯄꯒꯤ ꯃꯇꯝ ꯂꯧꯈ꯭ꯔꯦ꯫ ꯂꯩꯕꯥꯛ ꯄ꯭ꯔꯖꯥꯁꯤꯡꯅ ꯅꯤꯡꯊꯧꯒꯤ ꯈꯣꯡꯆꯠ ꯑꯗꯨ ꯑꯐꯕ ꯀꯥꯟꯅꯕ ꯎꯃꯪꯒꯤ ꯈꯣꯡꯆꯠꯅꯤ ꯉꯥꯡꯅꯩ꯫ ꯂꯩꯃꯒꯤ ꯏꯃꯨꯡ ꯃꯅꯨꯡꯁꯨ ꯅꯤꯡꯊꯧ ꯍꯟꯈ꯭ꯔꯦ ꯇꯥꯔꯝꯃꯤ꯫ ꯔꯥꯖꯀꯨꯃꯥꯔꯤ ꯃꯁꯥ ꯉꯝꯗ꯭ꯔꯦ, ꯋꯥꯈꯜ ꯂꯩꯅꯥꯅ ꯅꯥꯔꯦ ꯍꯥꯏꯕꯁꯨ ꯇꯥꯔꯝꯃꯤ꯫ ꯃꯆꯥꯒꯤ ꯂꯨꯍꯣꯡꯕꯒꯤ ꯅꯨꯃꯤꯠ ꯂꯦꯞꯄꯤ, ꯀꯔꯤ ꯊꯣꯛꯂꯒꯕ ꯍꯥꯏꯕ ꯋꯥꯐꯝ ꯑꯁꯤꯅ ꯂꯩꯃꯒꯤ ꯏꯃꯨꯡ ꯃꯅꯨꯡ ꯃꯔꯤ ꯃꯇꯥ ꯂꯩꯇꯥꯗ꯭ꯔꯦ꯫ ꯀꯣꯅꯨꯡ ꯃꯅꯨꯡ ꯄꯨꯝꯕ, ꯄ꯭ꯔꯖꯥ ꯄꯨꯝꯕ ꯅꯤꯡꯊꯧꯒꯤ ꯑꯅꯧꯕ ꯑꯣꯏꯒꯤ ꯂꯝꯗꯥꯡ ꯑꯣꯏꯒꯗꯧꯕꯤ ꯃꯍꯥꯔꯥꯅꯤꯒꯤ ꯋꯥꯈꯜꯗ ꯂꯨꯞꯅꯔꯤ꯫ ꯎꯃꯪꯗꯨꯒꯤ ꯌꯣꯡꯁꯤꯡ ꯑꯗꯨ ꯃꯉꯥꯏꯔꯦ, ꯋꯥꯈꯜ ꯅꯨꯡꯉꯥꯏꯅ ꯍꯥꯟꯅꯒꯨꯝ ꯄꯨꯟꯁꯤ ꯂꯦꯜꯂꯤꯕ ꯍꯥꯏꯕꯕꯨ꯫ ꯀꯣꯅꯨꯡ ꯌꯧꯔꯦ꯫ ꯃꯆꯥ ꯎꯅꯤꯡꯕꯅ ꯃꯃꯥ ꯃꯍꯥꯔꯥꯅꯤ ꯗꯣꯂꯥꯏ ꯇꯝꯅ ꯆꯦꯟꯁꯤꯜꯂꯛꯏ꯫ ꯃꯆꯥꯒꯤ ꯃꯇꯧ ꯑꯗꯨ ꯎꯕꯗ ꯀꯌꯥ ꯄꯨꯛꯅꯤꯡ ꯍꯔꯥꯎꯔꯝꯗꯦ꯫ ꯇꯞꯅ ꯇꯞꯅ ꯖꯕꯅꯤꯀꯥ ꯃꯅꯥꯏ ꯅꯨꯄꯤꯁꯤꯡ ꯑꯗꯨꯒ ꯃꯥꯒꯤ ꯀꯥꯗ ꯆꯪꯂꯛꯏ꯫ ꯐꯃꯨꯡꯗ ꯂꯣꯡꯅ ꯍꯤꯞꯊꯔꯦ꯫ ꯃꯅꯥꯏ ꯅꯨꯄꯤꯁꯤꯡ ꯊꯣꯛꯅꯈ꯭ꯔꯦ꯫ ꯄꯥꯎ ꯄꯤꯔꯦ ꯂꯩꯃꯗ, ꯅꯤꯡꯊꯧ ꯔꯥꯖꯀꯨꯃꯥꯔꯤ ꯎꯃꯪꯗꯒꯤ ꯊꯨꯡꯂꯔꯦ꯫ ꯎꯃꯪꯗꯒꯤ ꯄꯨꯔꯛꯄ ꯍꯩ ꯔꯥ ꯆꯥꯕꯒꯤ ꯄꯨꯡꯂꯥꯡ ꯂꯥꯡꯅꯩ꯫ ꯔꯥꯖꯀꯨꯃꯥꯔꯤꯒꯤ ꯃꯅꯥꯛꯇ ꯆꯠꯇꯨꯅ ꯎꯃꯪꯗ ꯆꯠꯂꯨꯕꯒꯤ ꯋꯥ ꯍꯪꯂꯨꯗꯕ ꯇꯥꯔꯕꯗꯤ ꯀꯔꯤ ꯈꯟꯈꯤꯅꯤ ꯈꯟꯗꯨꯅ ꯂꯩꯃ ꯖꯕꯅꯤꯀꯥꯒꯤ ꯃꯅꯥꯛꯇ ꯂꯥꯛꯂꯦ꯫ ꯔꯥꯖꯀꯨꯃꯥꯔꯤ ꯂꯩꯃ ꯆꯪꯂꯛꯄ ꯎꯕꯗ ꯖꯕꯅꯤꯀꯥ ꯍꯔꯥꯎ ꯍꯔꯥꯎꯅ ꯀꯧꯔꯛꯏ꯫ ꯃꯆꯥꯏꯕꯦꯝꯃ, ꯎꯃꯪꯗ ꯑꯍꯥꯎ ꯑꯍꯥꯎꯕ ꯍꯩ ꯂꯩ ꯍꯦꯛꯄꯗꯨ ꯅꯨꯡꯉꯥꯏꯇ꯭ꯔꯥ? ꯌꯣꯡꯁꯨ ꯃꯁꯤꯡ ꯐꯅ ꯌꯥꯝꯂꯝꯂꯅꯤ꯫ ꯍꯩ ꯔꯥ ꯆꯥꯔꯛꯏ, ꯂꯩꯁꯨ ꯍꯦꯛꯂꯛꯏ꯫ ꯅꯍꯥꯛꯄꯨ ꯍꯧꯔꯝꯗꯅ ꯆꯠꯄꯁꯦ ꯀꯣꯟꯅ ꯅꯨꯡꯉꯥꯏꯔꯛꯇꯦ꯫ ꯀꯔꯤꯒꯤꯅꯣ ꯃꯆꯥꯏꯕꯦꯝꯃ? ꯑꯩꯗꯤ ꯆꯍꯤ ꯀꯌꯥ ꯎꯃꯪꯒꯤ ꯄꯨꯟꯁꯤꯗ ꯂꯦꯜꯂꯛꯂꯕꯅꯤ꯫ ꯁꯅꯥꯏꯕꯦꯝꯃꯗꯤ ꯃꯔꯛꯇ ꯇꯥꯡꯅ ꯆꯠꯄꯅꯤ, ꯑꯩꯁꯨ ꯃꯇꯨꯡꯗ ꯆꯥꯃꯔꯛ ꯆꯠꯂꯛꯈꯤꯒꯅꯤ꯫ ꯑꯗꯣ ꯔꯥꯖꯀꯨꯃꯥꯔꯤꯒꯤ ꯍꯛꯆꯥꯡ ꯀꯔꯤꯁꯨ ꯇꯧꯗ꯭ꯔꯕ ꯅꯠꯇ꯭ꯔꯥ? ꯇꯧꯗ꯭ꯔꯤ꯫ ꯎꯃꯪꯗ ꯆꯠꯂꯒ ꯋꯥꯈꯜꯁꯦ ꯅꯨꯡꯉꯥꯏꯕꯣꯏ ꯈꯜꯂꯤ꯫ ꯀꯣꯅꯨꯡ ꯃꯅꯨꯡꯗ ꯂꯩꯕꯁꯦ ꯋꯥꯈꯜꯁꯦ ꯏꯔꯥꯡ ꯂꯥꯡꯏ, ꯍꯨꯃꯥꯡ ꯐꯨꯡ ꯐꯨꯡ ꯀꯥꯏ, ꯀꯔꯤꯅꯣ ꯑꯃ ꯍꯦꯛꯇ ꯇꯧꯔꯛꯏ꯫ ꯑꯩ ꯔꯥꯖꯀꯨꯃꯥꯔꯤ ꯍꯜꯂꯛꯄ ꯉꯥꯏꯔꯝꯂꯤꯕꯅꯤ꯫ ꯀꯩꯗꯧꯔꯕꯒꯦ? ꯔꯥꯖꯀꯨꯃꯥꯔꯤꯗ ꯍꯥꯏꯕ ꯅꯠꯇ꯭ꯔꯕꯗꯤ ꯑꯩꯅ ꯍꯪꯒꯠꯆꯕ ꯉꯝꯗ꯭ꯔꯦ꯫ ꯀꯔꯤ ꯍꯥꯏꯅꯤꯡꯕꯒꯦ? ꯍꯥꯏꯌꯣ ꯂꯩꯃ꯫ ꯔꯥꯖꯀꯨꯃꯥꯔꯤꯁꯨ ꯏꯁꯥ ꯉꯝꯗ꯭ꯔꯤ,
ꯕꯟꯗꯤꯒꯤ ꯎꯁꯣꯞꯁꯨ ꯀꯨꯏꯗ꯭ꯔꯦ ꯍꯥꯏ ꯑꯩ ꯌꯨꯝꯗ ꯑꯃꯨꯛꯇ ꯍꯜꯂꯨꯈꯤꯒꯦ ꯑꯩꯕꯨ ꯊꯤꯜꯍꯟꯕꯤꯕ ꯌꯥꯔꯣꯏꯗ꯭ꯔꯥ ꯌꯥꯕꯨꯗꯤ ꯌꯥꯏ ꯑꯗꯨꯗ ꯅꯤꯡꯊꯧ ꯑꯃꯗꯤ ꯏꯃꯥ ꯃꯍꯥꯔꯥꯅꯤꯗ ꯍꯥꯟꯅ ꯈꯪꯍꯟꯕꯅꯗꯤ ꯐꯩ ꯑꯩ ꯃꯈꯣꯏꯗ ꯈꯪꯍꯜꯂꯒꯦ ꯁꯤꯗ ꯂꯩꯕꯁꯦ ꯌꯥꯝꯅ ꯍꯩꯅꯗ꯭ꯔꯕꯔꯥ ꯂꯩꯃ ꯍꯩꯅꯩꯗ ꯃꯇꯝ ꯈꯔ ꯌꯨꯝꯗ ꯑꯃꯨꯛ ꯂꯩꯔꯨꯕꯅ ꯐꯕ꯭ꯔꯥ ꯈꯜꯂꯤ ꯏꯃꯨꯡ ꯃꯅꯨꯡꯁꯨ ꯎꯅꯗꯕ ꯌꯥꯝ ꯀꯨꯏꯔꯦ ꯂꯩꯃ ꯅꯪꯗꯤ ꯅꯁꯛꯁꯨ ꯐꯖꯩ ꯏꯪ ꯇꯞꯄꯤ ꯅꯕꯨꯛꯆꯦꯜꯁꯨ ꯁꯦꯡꯉꯤ ꯌꯦꯡꯕꯒꯤ ꯄꯦꯟꯕꯁꯨ ꯅꯥꯏꯗꯦ ꯅꯍꯥꯛꯀꯤ ꯄꯨꯟꯁꯤꯗꯣ ꯑꯩꯅ ꯀꯜꯂꯛꯆꯩ ꯇꯟꯖꯥ ꯑꯗꯨꯗ ꯅꯤꯡꯊꯧ ꯆꯪꯂꯛꯏ ꯂꯩꯃ ꯊꯣꯛꯈꯤꯒꯦ ꯇꯧꯏ ꯅꯤꯡꯊꯧꯅ ꯈꯥꯝꯃꯤ ꯂꯩꯃ ꯃꯇꯝ ꯈꯔꯗꯪ ꯑꯣꯏꯔꯕꯁꯨ ꯔꯥꯖꯀꯨꯃꯥꯔꯤꯒ ꯋꯥꯔꯤ ꯋꯥꯇꯥꯏ ꯇꯧꯈꯣꯗꯅ ꯍꯩꯔꯥ ꯆꯥꯃꯤꯟꯅꯨ ꯍꯩꯔꯥ ꯌꯥꯝꯅ ꯄꯨꯔꯛꯈꯤꯕꯅꯤ ꯑꯩꯗꯤ ꯆꯥꯔꯦ ꯑꯩ ꯑꯃꯨꯛ ꯂꯥꯛꯀꯦ ꯑꯩꯒꯤ ꯀꯥꯗ ꯆꯠꯂꯨꯈꯤꯒꯦ ꯂꯩꯃ ꯅꯍꯥꯛꯄꯨ ꯎꯃꯪꯗꯒꯤ ꯄꯨꯔꯛꯄ ꯍꯩ ꯆꯥꯔꯕ꯭ꯔꯥꯅꯦ ꯆꯥꯔꯦ ꯑꯅꯤ ꯑꯍꯨꯝꯗꯤ ꯌꯥꯝ ꯍꯥꯎꯋꯦ ꯃꯖꯥꯏꯕꯤꯃꯒꯁꯨ ꯆꯥꯃꯤꯟꯅꯈꯣ ꯐꯝꯈꯣ ꯂꯥꯎ ꯑꯩ ꯆꯥꯔꯔꯣꯏꯗ ꯀꯣꯟꯅ ꯆꯥꯃꯤꯟꯅꯔꯒꯦ ꯐꯔꯦ ꯐꯔꯦ ꯀꯥꯗ ꯅꯤꯡꯊꯤꯅ ꯂꯩꯔꯨꯔꯣꯀꯣ ꯐꯔꯦ ꯐꯔꯦ ꯅꯤꯡꯊꯤꯅ ꯂꯩꯌꯨꯀꯣ ꯃꯖꯥꯏꯕꯦꯝꯃꯒꯤ ꯍꯛꯆꯥꯡ ꯀꯔꯤꯁꯨ ꯇꯧꯗ꯭ꯔꯦꯀꯣ ꯁꯦ ꯍꯩ ꯆꯥꯁꯤ ꯖꯕꯅꯤꯀꯥ ꯍꯧꯒꯠꯇꯨꯅ ꯍꯩ ꯈꯣꯛꯇꯨꯅ ꯁꯦꯡꯒꯥ ꯑꯃꯗ ꯍꯥꯞꯂꯒ ꯊꯝꯃꯤ ꯁꯦ ꯆꯥꯔꯣꯗꯅ ꯍꯩꯁꯦ ꯑꯣꯟꯊꯣꯛꯅ ꯍꯥꯎꯈ꯭ꯔꯦ ꯍꯩꯁꯦ ꯎꯃꯪꯗ ꯆꯥꯕꯅ ꯍꯦꯟꯅ ꯍꯥꯎꯋꯤ ꯁꯤꯗꯗꯤ ꯃꯍꯥꯎꯁꯦ ꯋꯥꯠꯄꯒꯨꯝ ꯇꯧꯏ ꯑꯗꯨꯕꯨꯗꯤ ꯈꯨꯗꯛꯇ ꯍꯩ ꯍꯦꯛꯂꯒ ꯍꯩ ꯃꯈꯣꯡꯗ ꯆꯥꯕꯅꯕꯨꯗꯤ ꯍꯥꯎꯕ ꯍꯦꯟꯒꯅꯤ ꯏꯅꯤꯡꯊꯧꯒꯤ ꯂꯨꯍꯣꯡꯕꯒꯤ ꯃꯇꯝ ꯂꯦꯞꯅꯕ ꯇꯧꯕꯤꯌꯨ ꯏꯃꯥ ꯃꯍꯥꯔꯥꯅꯤꯒ ꯇꯥꯟꯅꯔꯒ ꯀꯔꯤꯒꯤꯅꯣ ꯋꯥꯐꯝ ꯑꯗꯨꯅ ꯑꯩ ꯍꯧꯖꯤꯛ ꯍꯛꯆꯥꯡ ꯀꯔꯤꯁꯨ ꯇꯧꯗ꯭ꯔꯦ ꯂꯩꯃꯗꯣ ꯃꯊꯋꯥꯏ ꯅꯨꯡꯉꯥꯏꯔꯝꯂꯣꯏ ꯎꯃꯪꯗ ꯆꯠꯄꯁꯨ ꯄꯨꯍꯧꯗ꯭ꯔꯦ ꯂꯨꯍꯣꯡꯕꯒꯤ ꯃꯇꯝꯁꯨ ꯂꯦꯞꯇ꯭ꯔꯤꯕꯅꯤꯅ ꯂꯩꯃꯁꯨ ꯃꯌꯨꯝꯗ ꯍꯟꯅꯤꯡꯕ ꯃꯥꯜꯂꯤ ꯃꯍꯥꯛ ꯃꯁꯥꯅ ꯍꯥꯏꯔꯝꯕ꯭ꯔꯥ ꯍꯧꯖꯤꯛꯇ ꯍꯥꯏꯔꯝꯕꯅꯤ ꯏꯃꯨꯡ ꯃꯅꯨꯡꯒ ꯎꯅꯔꯨꯒꯦ ꯀꯣꯟꯅ ꯃꯇꯝꯗꯣ ꯂꯦꯞꯂꯒ ꯂꯥꯛꯅꯕ ꯍꯥꯏꯅ ꯑꯩꯉꯣꯟꯗ ꯍꯥꯏꯔꯛꯏ ꯃꯥꯕꯨ ꯊꯤꯟꯕꯤꯅꯕ ꯍꯥꯏꯖꯕꯗꯣ ꯃꯥꯁꯨ ꯌꯥꯝꯅ ꯏꯀꯥꯏꯅ ꯍꯥꯏꯔꯝꯕꯅꯤ ꯏꯃꯥꯗꯁꯨ ꯍꯥꯏꯕꯤꯔꯣ ꯂꯨꯍꯣꯡꯒꯅꯤ ꯍꯥꯏꯗꯨꯅ ꯂꯩꯃꯕꯨ ꯈꯨꯜ ꯑꯗꯨꯗꯒꯤ ꯄꯨꯔꯛꯂꯒ ꯀꯣꯅꯨꯡꯗ ꯊꯝꯂꯛꯂꯤꯕꯁꯦ ꯀꯨꯏꯁꯤꯜꯂꯛꯂꯦ ꯑꯗꯨꯗ ꯔꯥꯖꯀꯨꯃꯥꯔꯤꯒꯤ ꯁꯥꯗꯣ ꯐꯖꯅ ꯆꯥ ꯊꯛꯇꯅ ꯇꯦꯈꯠꯇꯨꯅ ꯍꯔꯥꯎ ꯇꯌꯥꯝꯅ ꯂꯨꯍꯣꯡꯕꯁꯦ ꯌꯥꯎꯍꯟꯅꯤꯡꯉꯤ ꯔꯥꯖꯀꯨꯃꯥꯔꯤꯒꯤ ꯍꯛꯆꯥꯡ ꯉꯝꯗꯅ ꯂꯩꯔꯒ ꯂꯨꯍꯣꯡꯕꯅ ꯍꯦꯟꯅ ꯂꯨꯒꯗ꯭ꯔꯥ ꯃꯇꯝ ꯌꯥꯝꯅ ꯂꯩꯔꯤ ꯃꯗꯨ ꯌꯥꯗꯦ ꯍꯧꯖꯤꯛ ꯃꯍꯥꯔꯥꯅꯤꯒꯤ ꯐꯝ ꯑꯁꯦ ꯍꯥꯡꯗꯨꯅ ꯂꯩꯕꯒ ꯆꯞ ꯃꯥꯟꯅꯩ ꯕꯟꯗꯤꯒꯤ ꯎꯁꯞꯁꯨ ꯀꯨꯏꯗ꯭ꯔꯦ ꯍꯥꯏꯕ ꯇꯥꯏ ꯕꯟꯗꯤꯒꯤ ꯎꯁꯞ ꯍꯦꯛ ꯂꯣꯏꯕꯒ ꯂꯨꯍꯣꯡꯕꯒꯤ ꯃꯇꯝ ꯂꯦꯞꯄꯤꯌꯨ ꯂꯩꯃꯗꯨ ꯀꯨꯏꯊꯔꯕꯗꯤ ꯅꯨꯡꯉꯥꯏꯔꯔꯣꯏ ꯁꯅꯥ ꯏꯕꯦꯝꯃꯒꯤ ꯍꯛꯆꯥꯡꯗꯣ ꯈꯔ ꯀꯟꯈꯠꯅꯕ ꯇꯧꯁꯤ ꯋꯥꯈꯜ ꯅꯨꯡꯉꯥꯏꯇꯕ ꯈꯟꯕꯤꯔꯅꯨ ꯋꯥꯈꯜ ꯅꯨꯡꯉꯥꯏꯅꯕ ꯑꯅꯥꯕ ꯑꯗꯨꯗ ꯐꯅꯕ ꯍꯥꯟꯅ ꯇꯧꯕꯤꯌꯨ ꯑꯩꯈꯣꯏꯅ ꯃꯇꯦꯡ ꯄꯥꯡꯒꯗꯕꯁꯨ ꯄꯥꯡꯐꯝ ꯈꯪꯗ꯭ꯔꯦꯗꯣ ꯅꯪꯅ ꯅꯁꯥꯅ ꯇꯣꯝꯇ ꯂꯣꯠꯁꯤꯟꯗꯨꯅ ꯊꯝꯂꯒ ꯑꯅꯥꯕ ꯑꯗꯣ ꯐꯔꯛꯂꯅꯤ ꯍꯥꯏꯔꯕꯗꯤ ꯀꯔꯤꯁꯨ ꯀꯥꯏꯗ꯭ꯔꯦ ꯑꯗꯨꯒ ꯃꯖꯥꯏꯕꯦꯝꯃꯒꯤ ꯂꯨꯔꯕ ꯇꯟꯖꯥ ꯅꯣꯡꯃꯗꯤ ꯁꯣꯏꯗꯅ ꯑꯩꯉꯣꯟꯗꯒꯤ ꯃꯇꯦꯡ ꯅꯤꯔꯛꯈꯤꯅꯤ ꯑꯩ ꯅꯤꯡꯁꯤꯡꯗꯨꯅ ꯂꯩꯔꯤ ꯑꯩꯉꯣꯟꯗꯒꯤ ꯂꯧꯒꯗꯧꯔꯤꯕ ꯆꯤꯔꯕ ꯀꯥꯟꯗ ꯍꯥꯏꯈꯤꯕ ꯑꯗꯣ ꯇꯉꯥꯏ ꯐꯗ꯭ꯔꯤ ꯅꯠꯇ꯭ꯔꯥ ꯔꯥꯖꯀꯨꯃꯥꯔꯤ ꯀꯔꯤꯁꯨ ꯈꯨꯝꯗꯦ ꯃꯃꯥ ꯃꯍꯥꯔꯥꯅꯤꯁꯨ ꯍꯣꯕꯦ ꯍꯣꯕꯦ ꯃꯆꯥꯅꯨꯄꯤꯒꯤ ꯃꯅꯥꯛꯇ ꯂꯥꯛꯏ ꯅꯤꯡꯊꯧ ꯇꯣꯔꯥꯅ ꯐꯝꯗꯨꯅ ꯂꯩꯔꯝꯕ ꯎꯕꯗ ꯃꯊ꯭ꯋꯥꯏ ꯆꯥꯎꯊꯣꯛꯆꯩ ꯔꯥꯖꯀꯨꯃꯥꯔꯤꯒꯤ ꯃꯁꯥ ꯀꯔꯤꯁꯨ ꯇꯧꯗ꯭ꯔꯕ꯭ꯔꯥ ꯏꯃꯥ ꯂꯩꯃꯒꯤ ꯂꯨꯍꯣꯡꯕꯒꯤ ꯅꯨꯃꯤꯠꯇꯣ ꯂꯦꯞꯅꯕ ꯇꯧꯕꯤꯌꯨ ꯂꯩꯃꯗꯣ ꯂꯨꯍꯣꯡꯗꯅ ꯀꯣꯅꯨꯡꯗ ꯂꯩꯕꯁꯦ ꯏꯍꯩ ꯍꯩꯅꯗꯕ ꯃꯥꯜꯂꯤ ꯃꯌꯨꯝꯗ ꯃꯇꯝ ꯈꯔ ꯂꯩꯔꯨꯒꯦ ꯍꯥꯏꯕꯅꯤ ꯅꯤꯡꯊꯧꯒ ꯏꯃꯥꯒ ꯇꯥꯟꯅꯔꯒ ꯑꯐꯕ ꯅꯨꯃꯤꯠ ꯑꯃ ꯂꯦꯞꯄꯤꯔꯣ ꯏꯕꯦꯝꯃ ꯅꯪꯕꯨ ꯅꯁꯥꯗꯣ ꯅꯨꯡꯉꯥꯏꯇꯕ ꯀꯔꯤ ꯂꯩꯔꯤꯕꯒꯦ
Imadi pukningsi wahabana loire. Ibungo, bandigi usap loibaga lepnaba tausi. Karigumba, isagi masasina karisu taudrabadi. Hoi ma, mana yumda numit khara leiroge hairebasu inai khara tharaga thillanaba tawrage. Maru oribadi sana ibimagi hakchang adu phanaba hana tawkisi. Kunung manungda luhongbagi nin khongba aduna langba khotpa tawraklaga majai bimana masangam daduna leirabadi luhongbagi thabakto pangthokpa nungaigadaba mande. Leimagi apamba do phangangani. Mabu hayeng manai nubi khara tharaga dolai da thilange. Bandi gi usap asi loirabadi afaba numit ama hekta leplaga yaida. Aikhoina wariba ase majai bimagi hakchang dugini. Adudi ningthaugi luhongba. Maharanigi phangthon kabagi numit tha afaba akhang ahiga tanaraga tawba tare. Ngasidi isagi saningba amatang hayo hakchang du kankhatnaba. Ima, ai ngasidi chak zararoi. Haina puk thankre. Haina puk thanba yaroi. Chak sakhom amatang sabada sapham yamna oikraponi. Ai gidi ngasidi janing thakningba poktre. Umang dasu hai bari de zarakle. Ima, ai thokrage. Rajkumari buning thina pothanaba cha kharadi chahanba pai. Adubu hainaba yadribaninya. Umangda mabu hai kayam chakrabagi. Ima, hai kharabudi charaklabani. Tawbagidi hai ataiga manadabani. Umangi hai khakta charaga sanglaba matam ado lelaklebani. Unthokna magul laikhraba umangnida. Yamna tonganba isasu soktaba. Chabaga hakchang heda tekhatpa hai ngaktani. Lai umangni ima. Laina thaba hai leini haiba yai. Asigumba umang ase lamdam masigi tongan mafamda kharada leiramnabadi mahoksagi prakritigi ising nungsit aing asa kaidana soidana thamma ngamgani ma. Haujikti leiba asigi sinba thungna umang wamang sengatpagi thabak tawribanina thawai panba jiba aikhoigi hingmagi kanaraba machak oirabani. Matam amada praja singna umang wamang mapu pandi haiduna yaningba lamai thadokpa tawramba ado aina manai masin thaduna punamak bab tankrabani ma. Miyoi bai khoina lamla kisa useka afaba mari uhelabatada aseng manungai ba punsi phangadoribani. Isana senapati hek oibadagi adum hauradana paikhalakliba saukhat thaurang singase leikhijrabana pabung amadi hanagi senapati aduna asumna tawbagi wakhal leiramte. Leibak asigi mipum khudingna leiriba sa usek phawbana penjaramgani. Afaba maru semlaga afaba pambi phangbani. Afaba leibak afaba praja ningthau adugi khutta lei haiba yai. Nahakki matamda sangsargi mipum khudingda sakna sona hogadaba thabak kaya tawrakani thajai. Nangbu masak khangladuna napabungna nangbu ningthau phawba oihannaba thaurang tawramlibani. Ngasisu isanupigi-damakta nangna kadai phawba pukning lupsinna yengsinbage haibado ai khangi. Nangi nasal asigi afaba maraiba yaifaba punsi ningthau oiba nahaki thaujagi makhada leire. Hai hana satlamlage. Isanupibu mahap tahanduna ngasi numidang sidangdi saksakhom amani dang sanama tawbiyo. Maharani thokre. Chatke tawramba ningthau tonanba amuk hanjinduna phamthare jabanikagi nakta. Rajkumari su taredana. Chak chadrabadi karamna kangkhatkani. Sanaibi magi wakhanda chaba thakpagi hainingba poktribase masibu karidagino. Majaibima khanduna mukta yengudana. Aina khanbadi nahakki thamoida kariguma kharadi haidoktana lotuna leiri. Madu omsinduna thambadagi nahakki kokta puba ngamdaba awaba polum oina namtharakpani. Nasado humang anapi karaklibani. Mase chumbadi chumlamba yai. Aina Rajkumari-da pukchel tingna haidoklabasu Majaibimadi losinduna thamliba aronba ado aingonda haidokpa yadrabanina karidi upai lei. Aduga
ꯑꯩꯅ ꯅꯝꯗꯨꯅ ꯍꯥꯏꯗꯣꯛꯑꯟꯕꯁꯨ ꯑꯩ ꯄꯥꯝꯗꯦ ꯍꯥꯏꯗꯣꯛꯄ ꯍꯥꯏꯗꯣꯛꯇꯕ ꯍꯥꯏꯕꯗꯨꯗꯤ ꯅꯍꯥꯛꯀꯤ ꯅꯁꯥꯒꯤ ꯋꯥꯔꯦꯞꯅꯤ ꯑꯗꯨꯕꯨ ꯆꯥꯛ ꯆꯥꯅꯕ ꯍꯣꯠꯅꯕꯗꯤ ꯑꯩꯅ ꯀꯟꯅ ꯍꯣꯠꯅꯕꯒꯤ ꯊꯧꯅꯥ ꯂꯩ ꯀꯔꯝꯅ ꯑꯩꯕꯨ ꯅꯝꯗꯨꯅ ꯆꯥꯛ ꯄꯤꯖꯒꯗꯧꯔꯤꯕ ꯑꯩꯅ ꯆꯥꯔꯣꯏ ꯍꯥꯏꯔꯕꯁꯨ ꯅꯪꯅ ꯏꯟꯗꯨꯅ ꯄꯤꯖꯒꯦ ꯍꯥꯏꯔꯤꯕ꯭ꯔꯥ